आजादी का अमृत महोत्सव। ꯃꯤꯅꯥꯏ ꯌꯣꯠꯂꯤꯡ ꯊꯥꯡꯗꯨꯅ ꯍꯤꯡꯒꯗꯕꯒꯤ ꯁꯔꯨꯛ, ꯏꯔꯩꯕꯥꯛꯀꯤꯗꯃꯛ ꯑꯉꯝꯕ ꯊꯥꯛꯇ ꯌꯦꯛꯅꯕ ꯃꯥꯌꯣꯡ ꯌꯥꯗꯨꯅ ꯂꯥꯟꯊꯦꯡꯅꯔꯝꯂꯒ ꯁꯤꯈꯤꯕꯅ ꯍꯦꯟꯅ ꯐꯩ ꯈꯟꯕ ꯑꯊꯧꯕ ꯀꯌꯥ ꯄꯣꯛꯈꯤꯕ ꯂꯝꯗꯝ ꯑꯁꯤꯗ ꯄꯣꯛꯂꯨꯕꯒꯤ ꯆꯥꯎꯊꯣꯛꯆꯕ ꯑꯩꯈꯣꯏꯅ ꯐꯪꯖꯔꯤ꯫ ꯆꯍꯤ ꯂꯤꯁꯤꯡ ꯀꯌꯥ ꯅꯤꯡꯇꯝꯅ ꯄꯥꯜꯂꯛꯈꯤꯕꯅ ꯂꯣꯏꯂꯝꯒꯤ ꯆꯩꯊꯦꯡ ꯈꯥꯡꯕ ꯍꯩꯅꯗꯕ ꯃꯅꯤꯄꯨꯔꯤꯁꯤꯡꯅꯤ꯫ ꯏꯪ ꯁꯣꯛ 1891 ꯑꯦꯡꯒ꯭ꯂꯣ ꯃꯅꯤꯄꯨꯔꯤ ꯂꯥꯟꯗ ꯊꯧꯅꯥ ꯐꯔꯕ ꯃꯄꯥꯔꯤ ꯀꯌꯥꯅ ꯃꯅꯤꯄꯨꯔꯒꯤ ꯅꯤꯡꯇꯝꯕ ꯉꯥꯛꯅꯅꯕ ꯍꯣꯠꯅꯕꯗ ꯍꯟꯕ ꯂꯩꯇꯅ ꯂꯥꯟꯊꯦꯡꯅꯈꯤ꯫ ꯑꯊꯧꯕ ꯃꯄꯥꯔꯤ ꯀꯌꯥ ꯕ꯭ꯔꯤꯇꯤꯁꯀ ꯁꯣꯛꯅꯈꯤꯕ ꯂꯥꯟꯐꯝꯁꯤꯡꯗ ꯃꯃꯥ ꯂꯩꯕꯥꯛꯀꯤꯗꯃꯛ ꯊꯋꯥꯏꯅ ꯄꯣꯟꯊꯥ ꯄꯤꯈꯤ꯫ ꯑꯊꯧꯕ ꯏꯄꯥ ꯏꯄꯨ ꯀꯌꯥ ꯑꯃꯅ ꯃꯅꯤꯄꯨꯔꯒꯤ ꯋꯥꯡꯃꯗ ꯂꯣꯏꯒꯤ ꯆꯩꯊꯦꯡ ꯈꯥꯡꯈꯤ꯫ ꯀꯌꯥ ꯑꯃꯅ ꯕ꯭ꯔꯤꯇꯤꯁꯁꯤꯡꯒꯤ ꯃꯈꯨꯠꯇꯒꯤ ꯅꯥꯟꯊꯣꯛꯇꯨꯅ ꯃꯅꯤꯄꯨꯔꯒꯤ ꯋꯥꯡꯃꯗ ꯆꯦꯟꯈꯤ꯫ ꯉꯁꯤꯒꯤ ꯑꯖꯥꯗꯤ ꯀꯥ ꯑꯃ꯭ꯔꯤꯠ ꯃꯍꯣꯠꯁꯕ ꯊꯧꯔꯝꯒ ꯃꯔꯤ ꯂꯩꯅꯅ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯄ ꯑꯈꯟꯅꯕ ꯊꯧꯔꯝꯗ ꯃꯅꯤꯄꯨꯔꯒꯤ ꯑꯊꯧꯕ ꯃꯦꯖꯔ ꯂꯩꯇꯥꯝ ꯃꯨꯛꯇꯥꯒꯤ ꯋꯥꯔꯤ ꯄꯨꯗꯨꯅ ꯂꯥꯛꯆꯔꯤ꯫ आजादी का अमृत महोत्सव। ꯃꯦꯖꯔ ꯂꯩꯇꯥꯝ ꯃꯨꯛꯇꯥ ꯏꯪ 1833ꯗ ꯍꯧꯖꯤꯛꯀꯤ ꯈꯨꯃꯟ ꯂꯝꯄꯥꯛꯀꯤ ꯁꯥꯏꯒꯤ ꯕꯤꯜꯗꯤꯡ ꯂꯩꯔꯤꯕ ꯃꯐꯝ ꯑꯁ꯭ꯋꯥꯏꯗ ꯄꯣꯛꯈꯤ꯫ ꯄꯤꯛꯂꯤꯉꯩꯗꯒꯤ ꯍꯧꯅ ꯏꯄꯥꯅꯥꯠ ꯏꯄꯨꯅꯥꯠꯀꯤ ꯑꯣꯏꯕ ꯊꯥꯡ ꯇꯥꯒꯤ ꯃꯍꯩ ꯌꯥꯝꯅ ꯄꯥꯝꯖꯅ ꯍꯧꯔꯛꯈꯤ꯫ ꯃꯇꯝ ꯑꯗꯨꯒꯤ ꯊꯥꯡ ꯇꯥ ꯅꯤꯡꯊꯤꯖꯅ ꯍꯩꯕ ꯃꯤꯑꯣꯏꯁꯤꯡ ꯈꯟꯒꯠꯄꯗ ꯂꯩꯇꯥꯝ ꯃꯨꯛꯇꯥꯁꯨ ꯌꯥꯎꯈꯤ꯫ ꯃꯦꯖꯔ ꯂꯩꯇꯥꯝ ꯃꯨꯛꯇꯥꯒꯤ ꯍꯧꯔꯛꯉꯩꯒꯤ ꯋꯥꯔꯤ ꯂꯤꯔꯗꯨꯅ ꯃꯍꯥꯛꯀꯤ ꯃꯁꯨꯅꯨꯄꯥ ꯈꯨꯔꯥꯏ ꯀꯣꯡꯄꯥꯜ ꯅꯤꯡꯊꯧꯕꯨꯡ ꯂꯩꯀꯥꯏꯗꯒꯤ ꯄ꯭ꯔꯦꯝꯆꯟꯗ꯭ꯔ ꯂꯩꯇꯥꯝꯅ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯗ ꯑꯁꯨꯝꯅ ꯐꯣꯡꯗꯣꯛꯂꯤ꯫ ꯏꯕꯨꯙꯧ ꯂꯩꯇꯥꯝ ꯃꯦꯖꯔ ꯃꯨꯛꯇꯥ ꯏꯪ ꯁꯣꯛ 1833ꯗ ꯄꯣꯛꯈꯤ꯫ ꯏꯅꯤꯡꯊꯧ ꯆꯟꯗ꯭ꯔꯀꯤꯔꯇꯤ ꯃꯍꯥꯔꯥꯖꯒ ꯆꯍꯤ ꯊꯧꯕꯨ ꯅꯥꯎꯕꯨ ꯂꯣꯡꯒꯥꯅꯤ ꯍꯥꯏꯅ ꯑꯍꯟꯁꯤꯡꯅ ꯇꯥꯛꯄꯤꯔꯝꯃꯤ꯫ ꯏꯕꯨꯙꯧꯒꯤ ꯄꯣꯛꯅꯐꯝ ꯑꯃꯁꯨꯡ ꯆꯥꯎꯔꯛꯐꯝꯁꯤ ꯍꯧꯖꯤꯛꯀꯤ ꯈꯨꯔꯥꯏ ꯑꯍꯣꯡꯄꯨꯡ ꯇꯦꯂꯤꯄꯇꯤꯒꯤ ꯀꯥꯂꯤ ꯃꯟꯗꯤꯔ ꯂꯩꯔꯤꯕꯁꯤꯒꯤ ꯃꯥꯌꯣꯛꯅꯕꯗ ꯑꯋꯥꯡ ꯅꯣꯡꯆꯨꯞ ꯑꯣꯏꯔꯝꯅ ꯏꯝꯐꯥꯜ ꯇꯨꯔꯦꯟꯒꯤ ꯋꯥꯡꯃꯗ ꯁꯥꯏꯒꯤ ꯕꯤꯜꯗꯤꯡ ꯂꯩꯔꯤꯕ ꯁꯣꯝꯗꯅꯦꯅ ꯍꯥꯏꯕꯤꯔꯝꯃꯤ꯫ ꯑꯗꯨꯒ ꯇꯨꯔꯦꯟ ꯈꯣꯡꯅꯨꯡ ꯑꯁꯤꯕꯨꯅ ꯂꯩꯇꯥꯝ ꯍꯤꯗꯦꯟ ꯀꯧꯏ ꯍꯥꯏꯅꯁꯨ ꯇꯥꯛꯄꯤꯔꯝꯃꯤ꯫ ꯆꯍꯤ 7 ꯈꯨꯟꯇꯥꯔꯛꯄꯗ ꯁꯥꯐꯒꯗꯕ ꯃꯐꯝ ꯌꯦꯡꯗꯨꯅ ꯍꯧꯖꯤꯛ ꯂꯩꯔꯤꯕ ꯃꯐꯝꯁꯤꯗ, ꯑꯩꯈꯣꯏ ꯍꯧꯖꯤꯛ ꯂꯩꯔꯤꯕ ꯈꯨꯔꯥꯏ ꯀꯣꯡꯄꯥꯟ ꯅꯤꯡꯊꯧꯕꯨꯡ ꯂꯩꯀꯥꯏ, ꯃꯇꯝ ꯑꯃꯗ ꯊꯧꯕꯥꯟꯗꯣꯡ ꯍꯥꯏꯅꯁꯨ ꯈꯪꯅꯕ ꯃꯐꯝ ꯑꯁꯤꯗ ꯍꯣꯡꯂꯛꯈꯤꯕꯅꯤ ꯍꯥꯏꯅ ꯑꯩꯈꯣꯏ ꯑꯍꯟꯁꯤꯡꯅ ꯇꯥꯛꯄꯤꯔꯝꯃꯤ꯫ ꯏꯕꯨꯙꯧꯒꯤ ꯑꯄꯣꯛꯄꯒꯤ ꯃꯃꯤꯡ ꯂꯩꯇꯥꯝ ꯍꯤꯔꯥꯅꯟꯗ ꯀꯧꯏ꯫ ꯀꯣꯅꯨꯡꯒꯤ ꯐꯝꯅꯥꯏꯕ ꯑꯣꯏꯔꯝꯃꯤ꯫ ꯏꯕꯨꯙꯧ ꯑꯁꯤ ꯑꯉꯥꯡ ꯑꯣꯏꯔꯤꯉꯩꯗꯒꯤ ꯇꯣꯞ ꯇꯣꯞꯄ, ꯑꯇꯩ ꯑꯉꯥꯡꯒ ꯃꯥꯟꯅꯗꯕ, ꯃꯔꯤꯡꯖꯦꯜ ꯈꯥꯕ, ꯃꯕꯨꯙꯤ ꯐꯕ, ꯆꯪ ꯈꯣꯟꯕ, ꯐꯤꯕꯝ ꯃꯇꯤꯛ ꯆꯨꯝꯕ, ꯆꯥꯎꯕ, ꯁꯥꯡꯕ ꯃꯤꯁꯛ ꯑꯃꯁꯨ ꯑꯣꯏꯔꯝꯃꯤ ꯍꯥꯏꯅ ꯇꯥꯛꯄꯤ꯫ ꯃꯄꯥ ꯃꯄꯨ ꯍꯥꯛꯇꯛꯇꯒꯤ ꯁꯥ ꯂꯥꯟꯗ ꯑꯃꯗꯤ ꯂꯩꯕꯥꯛꯀꯤ ꯊꯧꯗꯥꯡ ꯌꯥꯔꯛꯄ ꯁꯥꯒꯩ ꯑꯣꯏꯕꯒ ꯂꯣꯏꯅꯅ ꯑꯩꯈꯣꯏꯒꯤ ꯃꯄꯥ ꯏꯕꯨꯡꯉꯣ ꯍꯤꯔꯥꯅꯟꯗꯗꯒꯤ ꯃꯁꯥꯒꯤ ꯆꯍꯤ ꯅꯧꯔꯤꯉꯩꯗꯒꯤ ꯊꯥꯡ ꯇꯥꯒꯤ ꯁꯥ ꯂꯥꯟꯒꯤ ꯑꯣꯏꯕ ꯁꯨꯝꯕ ꯃꯍꯩ ꯀꯌꯥ ꯇꯝꯍꯧꯈꯤ ꯍꯥꯏꯅ ꯍꯥꯏꯕꯤ꯫ ꯏꯕꯨꯙꯧꯒꯤ ꯊꯣꯏꯗꯣꯛꯄ ꯒꯨꯟ ꯈꯔ ꯍꯥꯏꯕ ꯇꯥꯔꯕꯗꯤ ꯁꯒꯣꯜ ꯊꯧꯕꯗ ꯊꯣꯏꯗꯣꯛꯅ ꯌꯥꯡꯅ ꯊꯧꯕ ꯉꯝꯕ, ꯑꯗꯒꯤ ꯃꯔꯝꯁꯤꯡ ꯑꯁꯤꯅ ꯀꯣꯅꯨꯡꯒꯤ ꯑꯊꯨꯕ ꯊꯕꯛꯁꯤꯡꯗꯁꯨ ꯁꯔꯨꯛ ꯌꯥꯔꯛꯏ ꯍꯥꯏꯅ ꯇꯥꯛꯄꯤ꯫ ꯃꯄꯥ ꯏꯕꯨꯡꯉꯣ ꯍꯤꯔꯥꯅꯟꯗꯅ ꯊꯨꯞꯈ꯭ꯔꯕ ꯃꯇꯨꯡ ꯆꯍꯤ 6 ꯂꯩꯔꯒ ꯏꯅꯤꯡꯊꯧ ꯆꯟꯗ꯭ꯔꯒꯤꯗꯅ ꯏꯕꯨꯙꯧ ꯃꯨꯛꯇꯥꯕꯨ ꯁꯨꯕꯦꯗꯥꯔꯐꯝ ꯊꯤꯟꯗꯣꯛꯇꯨꯅ ꯁꯥ ꯂꯥꯟ ꯀꯌꯥ ꯆꯠꯍꯟꯈꯤ꯫ ꯏꯕꯨꯙꯧ ꯑꯁꯤ ꯊꯣꯏꯗꯣꯛꯅ ꯊꯥꯡ ꯇꯥ, ꯁꯥ ꯂꯥꯟ ꯑꯃꯗꯤ ꯊꯧꯅꯥ ꯐꯕ ꯍꯩꯁꯤꯡꯕ ꯀꯌꯥꯁꯤꯗꯒꯤ ꯁꯨꯕꯦꯗꯥꯔ ꯑꯣꯏꯔꯝꯕꯗꯒꯤ ꯃꯦꯖꯔꯐꯝ ꯊꯤꯟꯗꯣꯛꯈꯤ ꯑꯃꯗꯤ ꯂꯥꯟꯐꯝ ꯀꯌꯥ ꯆꯠꯍꯟꯈꯤ ꯍꯥꯏ꯫ ꯑꯋꯥꯒꯤ ꯃꯈꯨꯠꯇ ꯃꯥꯏꯊꯤꯗꯨꯅ ꯃꯅꯤꯄꯨꯔꯗ ꯆꯍꯤ 7 ꯈꯨꯟꯇꯥꯛꯄ ꯃꯇꯝꯗ ꯒꯝꯚꯤꯔ ꯁꯤꯡꯍ ꯃꯍꯥꯔꯥꯖꯅ ꯕ꯭ꯔꯤꯇꯤꯁꯀꯤ ꯏꯁ ꯏꯟꯗꯤꯌꯥ ꯀꯝꯄꯅꯤꯒꯤ ꯃꯇꯦꯡ ꯂꯧꯗꯨꯅ ꯏꯪ 1824ꯗ ꯃꯅꯤꯄꯨꯔ ꯂꯦꯚꯤ ꯁꯦꯝꯒꯠꯈꯤ꯫ ꯕ꯭ꯔꯤꯇꯤꯁꯁꯤꯡꯒꯤ ꯃꯇꯦꯡꯒ ꯂꯣꯏꯅꯅ ꯃꯅꯤꯄꯨꯔ ꯂꯦꯚꯤꯅ ꯑꯆꯧꯕ ꯊꯧꯗꯥꯡ ꯂꯧꯗꯨꯅ ꯒꯝꯚꯤꯔ ꯁꯤꯡꯍ ꯃꯍꯥꯔꯥꯖꯅ ꯑꯋꯥꯁꯤꯡꯒꯤ ꯃꯈꯨꯠꯇꯒꯤ ꯃꯅꯤꯄꯨꯔꯕꯨ ꯏꯪ 1825ꯒꯤ ꯖꯨꯟ ꯊꯥꯗ ꯑꯃꯨꯛ ꯍꯟꯅ ꯍꯟꯗꯣꯛꯄ ꯉꯝꯈꯤ꯫ ꯏꯪ 1826ꯀꯤ ꯐꯦꯕ꯭ꯔꯨꯋꯥꯔꯤ 24ꯗꯒꯤ ꯃꯅꯤꯄꯨꯔ ꯃꯁꯥ ꯃꯔꯣꯝꯗꯣꯝ ꯂꯩꯉꯥꯛꯆꯕ ꯂꯩꯕꯥꯛ ꯑꯃ ꯑꯣꯏꯅ ꯃꯇꯝ ꯑꯗꯨꯒꯤ ꯕ꯭ꯔꯤꯇꯤꯁ ꯁꯥꯝꯔꯥꯖ꯭ꯌ ꯑꯃꯁꯨꯡ ꯌꯨꯝꯊꯪꯅꯕ ꯂꯩꯕꯥꯛꯁꯤꯡꯅ ꯁꯛꯈꯪꯗꯨꯅ ꯂꯥꯛꯈꯤ꯫ ꯕ꯭ꯔꯤꯇꯤꯁꯁꯤꯡꯒ ꯃꯅꯤꯄꯨꯔꯒ ꯑꯐꯕ ꯃꯔꯤ ꯊꯝꯗꯨꯅ ꯃꯔꯨꯞ ꯃꯄꯥꯡ ꯑꯣꯏꯅ ꯃꯇꯝ ꯃꯇꯝꯒꯤ ꯑꯣꯏꯕ ꯃꯇꯦꯡ ꯀꯌꯥ ꯄꯥꯡꯅꯗꯨꯅ ꯂꯥꯛꯈꯤ꯫ ꯑꯃꯔꯣꯝꯗ ꯕ꯭ꯔꯤꯇꯤꯁꯁꯤꯡꯅ ꯅꯣꯡꯃꯩ ꯇꯣꯞ ꯌꯥꯎꯅ ꯈꯨꯠꯁꯨ ꯈꯨꯠꯂꯥꯏꯁꯤꯡ ꯃꯇꯦꯡ ꯄꯥꯡꯗꯨꯅ ꯃꯅꯤꯄꯨꯔ ꯂꯦꯚꯤ ꯁꯦꯝꯒꯠꯈꯤꯕ ꯑꯁꯤꯅ ꯃꯔꯝ ꯑꯣꯏꯔꯒ ꯕ꯭ꯔꯤꯇꯤꯁꯁꯤꯡꯅ ꯃꯅꯤꯄꯨꯔꯕꯨ ꯅꯧꯅ ꯁꯦꯝꯒꯠꯄ ꯂꯩꯕꯥꯛ ꯑꯃ ꯑꯣꯏꯅ ꯂꯧꯗꯨꯅ ꯎꯁꯤꯠꯂꯝꯗꯦ꯫ ꯃꯈꯣꯏꯒꯤ ꯃꯈꯥꯗ ꯂꯩꯕ ꯂꯩꯕꯥꯛꯀꯨꯝꯅ ꯇꯧꯅꯤꯡꯕꯇ ꯇꯧꯕ ꯌꯥꯒꯅꯤ ꯍꯥꯏꯅ ꯈꯜꯂꯝꯃꯤ꯫ ꯃꯁꯤꯅ ꯃꯔꯝ ꯑꯣꯏꯗꯨꯅ ꯃꯅꯤꯄꯨꯔꯒꯤ ꯅꯤꯡꯊꯧ ꯑꯣꯏꯔꯤꯕ ꯃꯍꯥꯔꯥꯖ ꯒꯝꯚꯤꯔ ꯁꯤꯡꯗ ꯇꯥꯛꯂꯝꯗꯅ ꯃꯅꯤꯄꯨꯔꯒꯤ ꯀꯕꯣ ꯇꯝꯄꯥꯛꯄꯨ ꯕ꯭ꯔꯍꯃꯤꯁꯁꯤꯡꯗ ꯃꯇꯝ ꯀꯛꯇꯅ ꯕ꯭ꯔꯤꯇꯤꯁꯁꯤꯡꯅ ꯁꯥꯟꯗꯣꯛꯂꯝꯈꯤ꯫ ꯕ꯭ꯔꯤꯇꯤꯁꯁꯤꯡꯅ ꯇꯞꯅ ꯇꯞꯅ ꯃꯅꯤꯄꯨꯔꯒꯤ ꯂꯩꯉꯥꯛꯂꯣꯟꯗꯁꯨ ꯈꯨꯠ ꯊꯤꯡꯖꯤꯟꯕ ꯍꯧꯔꯛꯈꯤ꯫ ꯏꯁ ꯏꯟꯗꯤꯌꯥ ꯀꯝꯄꯅꯤꯒꯤ ꯁꯨꯄ꯭ꯔꯤꯝ ꯀꯥꯎꯟꯁꯤꯜꯅ ꯃꯊꯧ ꯇꯥꯗꯕꯗ ꯆꯥꯗꯤꯡ ꯇꯧꯔꯦ ꯍꯥꯏꯗꯨꯅ ꯃꯅꯤꯄꯨꯔ ꯂꯦꯚꯤꯗ ꯄꯤꯔꯝꯕ ꯃꯇꯦꯡ ꯄꯨꯝꯅꯃꯛ ꯏꯪ 1835ꯗꯒꯤ ꯄꯤꯕ ꯂꯦꯞꯈꯤ꯫ ꯑꯗꯨꯒ ꯃꯈꯣꯏꯒꯤ ꯂꯂꯣꯟ ꯏꯇꯤꯛꯅꯆꯤꯡꯕꯒꯤ ꯈꯨꯗꯣꯡ ꯆꯥꯅꯕ ꯃꯅꯤꯄꯨꯔꯤꯁꯤꯡꯒꯤꯗꯃꯛꯇ ꯋꯥꯕꯤꯕ ꯁꯥꯗꯨꯅ ꯂꯨꯄꯥ 12,000 ꯄꯤꯗꯨꯅ ꯀꯦꯞꯇꯦꯟ ꯖꯣꯔꯖ ꯒꯣꯔꯗꯣꯟꯕꯨ ꯄꯣꯂꯤꯇꯤꯀꯦꯜ ꯑꯦꯖꯦꯟꯠ ꯑꯣꯏꯅ ꯍꯥꯞꯇꯨꯅ ꯃꯅꯤꯄꯨꯔꯗ ꯕ꯭ꯔꯤꯇꯤꯁ ꯄꯣꯂꯤꯇꯤꯀꯦꯜ ꯑꯦꯖꯦꯟꯁꯤ ꯑꯃ ꯂꯪꯊꯕꯥꯜꯗ ꯍꯦꯗꯀ꯭ꯋꯥꯔꯇꯔ ꯑꯣꯏꯅ ꯂꯤꯡꯈꯠꯈꯤ꯫ ꯃꯩꯗꯤꯡꯉꯨ ꯆꯟꯗ꯭ꯔꯀꯤꯔꯇꯤꯅ ꯄꯥꯟꯕ ꯃꯇꯝꯗꯁꯨ ꯂꯂꯣꯟꯕ ꯑꯣꯏꯅ ꯂꯥꯛꯈꯤꯕ ꯕ꯭ꯔꯤꯇꯤꯁꯁꯤꯡꯅ ꯃꯅꯤꯄꯨꯔꯒꯤ ꯂꯩꯉꯥꯛꯂꯣꯟꯗ ꯇꯞꯅ ꯇꯞꯅ ꯈꯨꯠ ꯊꯤꯡꯖꯤꯟꯕ ꯍꯧꯔꯛꯈꯤ꯫ ꯍꯥꯏꯔꯤꯕ ꯃꯇꯝ ꯑꯁꯤꯗ ꯚꯥꯔꯠ ꯃꯄꯨꯡ ꯂꯝ ꯑꯃꯗꯤ ꯌꯨꯝꯊꯪꯅꯔꯤꯕ ꯂꯩꯕꯥꯛ ꯕ꯭ꯔꯃꯥꯗꯤ ꯍꯥꯟꯅꯅ ꯕ꯭ꯔꯤꯇꯤꯁꯁꯤꯡꯅ ꯈꯨꯗꯨꯝ ꯆꯟꯗꯨꯅ ꯃꯈꯣꯏꯒꯤ ꯂꯣꯏꯂꯝ ꯂꯩꯉꯥꯛꯀꯤ ꯁꯥꯁꯟ ꯃꯈꯥꯗ ꯂꯩꯔꯕ ꯃꯇꯝꯅꯤ꯫ ꯕ꯭ꯔꯤꯇꯤꯁꯁꯤꯡꯅ ꯂꯂꯣꯟꯄꯣꯠ, ꯈꯨꯠꯁꯨ ꯈꯨꯠꯂꯥꯏ ꯑꯃꯁꯨꯡ ꯑꯔꯣꯟ ꯑꯊꯨꯞꯀꯤ ꯄꯣꯠ-ꯆꯩꯁꯤꯡ ꯄꯨꯗꯨꯅ ꯆꯠꯄꯗ ꯃꯅꯤꯡꯇꯝꯕ ꯂꯩꯕꯥꯛ ꯑꯣꯏꯕꯅ ꯃꯅꯤꯄꯨꯔ ꯐꯥꯎꯗꯨꯅ ꯆꯠꯄꯗ ꯈꯨꯗꯣꯡꯆꯥꯗꯕ ꯀꯌꯥ ꯊꯦꯡꯅꯕꯗꯒꯤ ꯃꯅꯤꯄꯨꯔꯕꯨꯁꯨ ꯂꯧꯁꯤꯟꯅꯤꯡꯕꯒꯤ ꯋꯥꯈꯜ ꯄꯣꯛꯂꯝꯃꯤ꯫ ꯃꯔꯝꯁꯤꯡ ꯑꯁꯤꯅ ꯉꯔꯥꯛꯄꯤꯅ ꯉꯥ ꯂꯨꯝꯕꯒꯨꯝ ꯃꯅꯤꯄꯨꯔꯒꯤ ꯑꯁꯣꯏꯕ ꯈꯣꯡꯐꯝꯁꯤꯡ ꯂꯨꯝꯗꯨꯅ ꯈꯨꯗꯣꯡꯆꯥꯕ ꯂꯧꯅꯅꯕ ꯕ꯭ꯔꯤꯇꯤꯁꯁꯤꯡꯅ ꯉꯥꯏꯗꯨꯅ ꯂꯩꯈꯤ꯫ ꯏꯪ ꯀꯨꯝꯖꯥ 1890ꯗ ꯁꯨꯔꯆꯟꯗ꯭ꯔ ꯃꯍꯥꯔꯥꯖꯅ ꯃꯅꯤꯄꯨꯔꯒꯤ ꯅꯤꯡꯊꯧ ꯑꯣꯏꯔꯕ ꯃꯇꯝꯗ ꯅꯤꯡꯊꯧꯀꯣꯟꯗ ꯄꯣꯛꯃꯤꯟꯅꯗꯕ ꯅꯤꯡꯊꯧ ꯃꯆꯥꯁꯤꯡꯒꯤ ꯃꯔꯛꯇ ꯅꯨꯡꯉꯥꯏꯅꯗꯕ ꯀꯌꯥ ꯊꯣꯛꯂꯝꯃꯤ꯫ ꯌꯥꯅꯔꯛꯇꯕ ꯊꯧꯗꯣꯛ ꯑꯃꯗꯒꯤ ꯅꯤꯡꯊꯧ ꯁꯨꯔꯆꯟꯗ꯭ꯔꯅ ꯁꯤꯡꯍꯥꯁꯟ ꯊꯥꯗꯣꯛꯇꯨꯅ ꯆꯠꯈ꯭ꯔꯒ ꯃꯇꯝ ꯑꯗꯨꯒꯤ ꯕ꯭ꯔꯤꯇꯤꯁ ꯏꯟꯗꯤꯌꯥꯒꯤ ꯚꯥꯏꯁꯔꯣꯏꯗ ꯋꯥꯀꯠꯈꯤ꯫ ꯇꯥꯟꯖꯥ ꯑꯗꯨ ꯂꯦꯝꯅ ꯃꯥꯡꯍꯟꯗꯅ ꯕ꯭ꯔꯤꯇꯤꯁꯁꯤꯡꯅ ꯃꯅꯤꯄꯨꯔꯕꯨ ꯃꯈꯣꯏꯒꯤ ꯃꯈꯥꯗ ꯊꯝꯅꯅꯕ ꯈꯨꯖꯤꯟ ꯊꯧꯔꯥꯡꯒꯤ ꯄꯣ ꯀꯥꯡꯕ ꯍꯧꯔꯛꯈꯤ꯫ ꯕ꯭ꯔꯤꯇꯤꯁꯁꯤꯡꯒꯤ ꯃꯥꯌꯣꯛꯇ ꯂꯦꯞꯂꯛꯀꯗꯕ ꯃꯔꯩꯕꯥꯛꯀꯤ ꯅꯤꯡꯇꯝꯕꯕꯨ ꯂꯨꯅ ꯂꯧꯖꯕ ꯖꯨꯕꯔꯥꯖ ꯇꯤꯀꯦꯟꯗ꯭ꯔꯖꯤꯠꯄꯨ ꯐꯥꯔꯒ ꯃꯅꯤꯄꯨꯔꯒꯤ ꯋꯥꯡꯃꯗ ꯊꯥꯗꯣꯛꯈꯤꯅꯕ ꯕ꯭ꯔꯤꯇꯤꯁꯁꯤꯡꯅ ꯂꯥꯂꯣꯡ ꯁꯤꯟꯕ ꯍꯧꯔꯛꯈꯤ꯫ ꯃꯗꯨꯗꯒꯤ ꯃꯇꯝ ꯑꯗꯨꯒꯤ ꯑꯁꯥꯝꯒꯤ ꯆꯤꯐ ꯀꯃꯤꯁꯅꯔ ꯃꯤꯁꯇꯔ ꯀ꯭ꯋꯤꯟꯇꯟꯅ ꯂꯨꯆꯤꯡꯕ ꯕ꯭ꯔꯤꯇꯤꯁ ꯂꯥꯟꯃꯤꯁꯤꯡ ꯌꯥꯎꯕ ꯀꯥꯡꯕꯨ ꯑꯃꯅ ꯃꯅꯤꯄꯨꯔꯗ ꯂꯥꯛꯇꯨꯅ ꯑꯍꯤꯡꯗ ꯀꯣꯅꯨꯡꯗ ꯂꯣꯟꯅ ꯂꯥꯟꯗꯥꯗꯨꯅ ꯖꯨꯕꯔꯥꯖ ꯇꯤꯀꯦꯟꯗ꯭ꯔꯖꯤꯠ ꯐꯥꯅꯅꯕ ꯍꯣꯠꯅꯈꯤ꯫ ꯂꯥꯟꯐꯝ ꯑꯗꯨꯗ ꯕ꯭ꯔꯤꯇꯤꯁꯁꯤꯡ ꯆꯥꯎꯅ ꯃꯥꯏꯊꯤꯈꯤ꯫ ꯏꯪ 1891ꯒꯤ ꯃꯥꯔꯆ 24ꯗ ꯈꯨꯇꯨꯝ ꯁꯤꯡꯗꯨꯅ ꯃꯅꯤꯄꯨꯔꯒꯤ ꯀꯩꯖꯥꯎ ꯑꯃ ꯐꯥꯒꯅꯤ ꯍꯥꯏꯅ ꯂꯥꯛꯈꯤꯕ ꯕ꯭ꯔꯤꯇꯤꯁ ꯑꯣꯐꯤꯁꯥꯔ ꯃꯉꯥꯒꯤ ꯃꯉꯛ ꯀꯦꯟꯗꯨꯅ ꯆꯥꯎꯅ ꯃꯥꯏꯊꯤꯈꯤ꯫ ꯃꯗꯨꯒꯤ ꯇꯨꯡꯗ ꯕ꯭ꯔꯤꯇꯤꯁ ꯔꯦꯁꯤꯗꯦꯟꯁꯤꯗ ꯃꯅꯤꯄꯨꯔꯒꯤ ꯂꯥꯟꯃꯤꯅ ꯂꯥꯟꯗꯥꯁꯤꯟꯗꯨꯅ ꯃꯐꯝ ꯑꯗꯨꯗ ꯂꯩꯔꯝꯕ ꯕ꯭ꯔꯤꯇꯤꯁꯁꯤꯡ ꯀꯥꯏꯗꯨꯅ ꯈꯥ ꯑꯔꯥꯏ ꯈꯪꯗꯅ ꯆꯦꯟꯈꯤ꯫ ꯃꯦꯖꯔ ꯂꯩꯇꯥꯝ ꯃꯨꯛꯇꯥ ꯌꯥꯎꯕ ꯂꯥꯟꯃꯤ 100ꯅ ꯇꯣꯡꯖꯩ ꯃꯔꯤꯜꯂꯣꯝꯗ ꯆꯦꯟꯈꯤꯕ ꯕ꯭ꯔꯤꯇꯤꯁꯁꯤꯡ ꯖꯧꯖꯥꯡꯇꯦꯛ ꯐꯥꯎꯕ ꯇꯥꯟꯅꯗꯨꯅ ꯇꯛꯊꯣꯛꯈꯤ꯫ ꯃꯅꯤꯄꯨꯔꯗ ꯂꯣꯟꯅ ꯂꯥꯟꯗꯥꯔꯨꯕꯗ ꯃꯥꯏꯊꯤꯕꯒꯤ ꯆꯥꯎꯅ ꯏꯀꯥꯏꯕ ꯅꯪꯂꯕ ꯈꯣꯏꯁꯥꯎꯅꯔꯕ ꯕ꯭ꯔꯤꯇꯤꯁꯁꯤꯡꯅ ꯁꯤꯜꯆꯔ, ꯀꯣꯍꯤꯃꯥ ꯑꯃꯗꯤ ꯇꯃꯨꯗꯒꯤ ꯃꯥꯏꯀꯩ ꯑꯍꯨꯝ ꯊꯣꯛꯅ ꯃꯅꯤꯄꯨꯔꯗ ꯂꯥꯟꯗꯥꯔꯛꯈꯤ꯫ ꯑꯦꯡꯒ꯭ꯂꯣ ꯃꯅꯤꯄꯨꯔꯤ ꯂꯥꯟ ꯍꯥꯏꯅ ꯈꯪꯅꯕ ꯃꯅꯤꯄꯨꯔꯒꯤ ꯅꯤꯡꯇꯝꯕ ꯀꯜꯍꯧꯅꯕꯒꯤ ꯂꯥꯟ ꯑꯗꯨꯗ ꯕ꯭ꯔꯤꯇꯤꯁꯁꯤꯡꯒ ꯊꯧꯅꯥ ꯐꯅ ꯂꯥꯟ ꯁꯣꯛꯅꯈꯤꯕ ꯃꯤꯌꯥꯝꯅ ꯁꯛꯈꯪꯅꯕ ꯋꯥꯠꯂꯤꯕ ꯃꯅꯤꯄꯨꯔꯒꯤ ꯑꯊꯧꯕꯁꯤꯡꯒꯤ ꯃꯅꯨꯡꯗ ꯃꯦꯖꯔ ꯂꯩꯇꯥꯝ ꯃꯨꯛꯇꯥꯁꯨ ꯁꯤꯡꯊꯥꯅꯕ ꯌꯥꯔꯕ ꯃꯩꯇꯩ ꯑꯊꯧꯕ ꯑꯃꯅꯤ꯫ ꯏꯪ 1891ꯒꯤ ꯑꯦꯄ꯭ꯔꯤꯜꯒꯤ ꯇꯥꯡ 5ꯗꯒꯤ ꯁꯤꯜꯆꯔꯂꯣꯝꯗꯒꯤ ꯕ꯭ꯔꯤꯇꯤꯁꯀꯤ ꯂꯦꯐꯇꯦꯅꯦꯟꯠ ꯀꯔꯅꯦꯜ ꯔꯦꯅꯤꯛꯅ ꯂꯨꯆꯤꯡꯕ ꯀꯦꯞꯇꯦꯟ ꯕꯠꯆꯔ ꯑꯃꯁꯨꯡ ꯃꯦꯖꯔ ꯃꯦꯛꯁꯋꯦꯜꯅꯆꯤꯡꯕ ꯑꯣꯐꯤꯁꯔ ꯀꯌꯥ ꯌꯥꯎꯕ ꯕ꯭ꯔꯤꯇꯤꯁꯀꯤ ꯂꯥꯟꯃꯤ ꯇꯦꯡꯒꯣꯜꯅ ꯌꯥꯝꯂꯕ ꯈꯨꯠꯁꯨ ꯈꯨꯠꯂꯥꯏꯁꯤꯡꯒ ꯂꯣꯏꯅꯅ ꯇꯣꯡꯖꯩ ꯃꯔꯤꯜꯂꯣꯝꯗꯒꯤ ꯆꯪꯂꯛꯈꯤ꯫ ꯑꯃꯔꯣꯝꯗ, ꯃꯅꯤꯄꯨꯔꯒꯤ ꯁꯅꯈ꯭ꯌꯥ ꯀꯂꯥꯁꯅꯥ ꯑꯃꯁꯨꯡ ꯁꯅꯥꯍꯣꯡꯕ ꯃꯆꯤꯟ ꯃꯅꯥꯎꯅ ꯂꯨꯆꯤꯡꯕ ꯃꯦꯖꯔ ꯂꯩꯇꯥꯝ ꯃꯨꯛꯇꯥ, ꯃꯦꯖꯔ ꯇꯝꯅꯥ, ꯌꯦꯡꯈꯣꯏꯕ ꯄꯣꯏꯂꯥ ꯑꯃꯁꯨꯡ ꯂꯣꯡꯖꯥꯝꯕ ꯕꯤꯔ ꯄꯣꯏꯂꯥ ꯌꯥꯎꯕ ꯁꯒꯣꯜ ꯂꯥꯟꯃꯤ 1000ꯅ ꯅꯣꯡꯆꯨꯞꯀꯤ ꯂꯥꯟꯐꯝ ꯑꯣꯏꯔꯤꯕ ꯇꯣꯡꯖꯩ ꯃꯔꯤꯜꯒꯤ ꯂꯥꯏꯃꯇꯣꯟ ꯆꯤꯡꯗ ꯆꯪꯁꯤꯜꯂꯛꯂꯤꯕ ꯕ꯭ꯔꯤꯇꯤꯁ ꯂꯥꯟꯃꯤꯁꯤꯡꯒ ꯂꯥꯟꯊꯦꯡꯅꯈꯤ꯫ ꯁꯒꯣꯜ ꯊꯧꯕꯗ ꯊꯣꯏꯗꯣꯛꯅ ꯍꯩꯊꯣꯏ ꯁꯤꯡꯊꯣꯏꯔꯕ ꯑꯃꯗꯤ ꯇꯣꯡꯖꯩ ꯃꯔꯤꯜꯒꯤ ꯂꯝꯕꯤꯗ ꯇꯣꯏꯅ ꯆꯠꯂꯛꯂꯕ ꯃꯦꯖꯔ ꯂꯩꯇꯥꯝ ꯃꯨꯛꯇꯥꯅ ꯆꯤꯡꯒꯤ ꯈꯨꯟꯖꯥꯁꯤꯡꯒꯁꯨ ꯅꯛꯅꯕ ꯃꯔꯤ ꯂꯩꯅꯕꯒ ꯂꯣꯏꯅꯅ ꯈꯨꯟꯖꯥꯁꯤꯡꯒ ꯄꯥꯎ ꯐꯥꯎꯅꯕꯒꯤ ꯊꯕꯛꯁꯨ ꯇꯧꯔꯝꯃꯤ꯫ ꯕ꯭ꯔꯤꯇꯤꯁ ꯂꯥꯟꯃꯤ ꯌꯧꯁꯤꯜꯂꯛꯇ꯭ꯔꯤꯉꯩꯗ ꯂꯝꯕꯤ ꯊꯣꯡꯒꯤ ꯐꯤꯕꯝ ꯌꯦꯡꯁꯤꯟꯅꯅꯕ ꯃꯩꯇꯩꯒꯤ ꯁꯒꯣꯜ ꯂꯥꯟꯃꯤ 40 40ꯒꯤ ꯈꯨꯠꯄꯨ ꯁꯦꯝꯗꯨꯅ ꯂꯥꯟ ꯉꯥꯛꯅꯅꯕ ꯁꯦꯝ ꯁꯥꯕꯗ ꯈꯨꯟꯖꯥꯁꯤꯡꯗꯒꯤ ꯃꯇꯦꯡ ꯂꯧꯅꯅꯕ ꯃꯦꯖꯔ ꯂꯩꯇꯥꯝ ꯃꯨꯛꯇꯥꯅ ꯀꯟꯅ ꯍꯣꯠꯅꯈꯤ꯫ ꯃꯅꯤꯄꯨꯔ ꯂꯥꯟꯃꯤꯅ ꯂꯥꯟꯕꯟ ꯁꯥꯗꯨꯅ ꯉꯥꯛꯇꯨꯅ ꯂꯩꯔꯤꯕ ꯃꯐꯝꯁꯤꯡꯗ ꯆꯪꯁꯤꯜꯂꯛꯂꯤꯕ ꯕ꯭ꯔꯤꯇꯤꯁ ꯂꯥꯟꯃꯤꯁꯤꯡꯒ ꯈꯨꯠ ꯊꯣꯛꯅꯕꯗ ꯕ꯭ꯔꯤꯇꯤꯁ ꯂꯥꯟꯃꯤ ꯈꯔꯁꯨ ꯁꯤꯈꯤ꯫ ꯃꯅꯤꯄꯨꯔꯒꯤ ꯂꯥꯟꯃꯤꯁꯤꯡꯅ ꯀꯟꯅ ꯉꯥꯛꯄꯗꯒꯤ ꯕ꯭ꯔꯤꯇꯤꯁ ꯂꯥꯟꯃꯤꯁꯤꯡ ꯈꯣꯡꯐꯝ ꯈꯔ ꯍꯟꯗꯣꯛꯈꯤ꯫ ꯆꯍꯤꯗꯨꯒꯤ ꯑꯦꯄ꯭ꯔꯤꯜꯒꯤ ꯇꯥꯡ 22ꯒꯤ ꯑꯊꯦꯡꯕꯗꯒꯤꯗꯤ ꯕ꯭ꯔꯤꯇꯤꯁ ꯂꯥꯟꯃꯤꯁꯤꯡꯒ ꯃꯅꯤꯄꯨꯔ ꯂꯥꯟꯃꯤꯁꯤꯡꯒꯒꯤ ꯃꯔꯛꯇ ꯃꯇꯝ ꯀꯥꯟꯅ ꯀꯥꯟꯅꯔꯒ ꯅꯣꯡꯃꯩ ꯀꯥꯞꯅꯕ ꯍꯧꯈꯤ꯫ ꯂꯥꯏꯃꯇꯣꯟ, ꯉꯥꯔꯤꯌꯥꯟ, ꯂꯩꯃꯇꯥꯛ ꯑꯃꯗꯤ ꯂꯃꯥꯡꯗꯣꯡꯗ ꯁꯒꯣꯜ ꯂꯥꯟꯃꯤ 40 40ꯒꯤ ꯈꯨꯠꯄꯨꯅ ꯊꯠꯆꯤꯟꯗꯨꯅ ꯊꯝꯕꯗ ꯕ꯭ꯔꯤꯇꯤꯁ ꯂꯥꯟꯃꯤꯁꯤꯡ ꯆꯪꯁꯤꯜꯂꯛꯄ ꯉꯝꯗꯅ ꯂꯩꯈꯤ꯫ ꯑꯦꯄ꯭ꯔꯤꯜꯒꯤ ꯇꯥꯡ 23ꯒꯤ ꯑꯌꯨꯛ ꯄꯨꯡ 9ꯗꯒꯤ ꯅꯨꯡꯊꯤꯜ ꯄꯨꯡ 3 ꯐꯥꯎꯕ ꯑꯀꯟꯕ ꯃꯑꯣꯡꯗ ꯅꯣꯡꯃꯩ ꯀꯥꯞꯅꯗꯨꯅ ꯂꯥꯟ ꯁꯣꯛꯅꯈꯤ꯫ ꯂꯦꯟ ꯌꯥꯎꯕ ꯑꯀꯟꯕ ꯅꯣꯡꯖꯨꯒꯤ ꯃꯔꯛꯇ ꯁꯣꯛꯅꯈꯤꯕ ꯌꯥꯝꯅ ꯋꯥꯕ ꯂꯥꯟ ꯑꯃ ꯑꯣꯏꯈꯤ꯫ ꯃꯅꯤꯄꯨꯔ ꯂꯥꯟꯃꯤꯒꯤ ꯈꯨꯠꯂꯥꯏ ꯑꯃꯗꯤ ꯂꯥꯟꯃꯤ ꯋꯥꯠꯂꯛꯂꯕꯗ ꯃꯦꯖꯔ ꯂꯩꯇꯥꯝ ꯃꯨꯛꯇꯥꯕꯨ ꯑꯋꯥꯠꯄ ꯂꯥꯟꯃꯤ ꯑꯃꯗꯤ ꯈꯨꯠꯂꯥꯏ ꯂꯧꯔꯨꯅꯕ ꯁꯅꯥ ꯀꯣꯅꯨꯡꯗ ꯊꯥꯔꯝꯃꯤ꯫ ꯃꯦꯖꯔ ꯂꯩꯇꯥꯝ ꯃꯨꯛꯇꯥꯅ ꯂꯥꯟꯐꯝꯗ ꯁꯣꯛꯂꯕ ꯃꯅꯤꯄꯨꯔꯒꯤ ꯂꯥꯟꯃꯤꯁꯤꯡꯕꯨ ꯁꯒꯣꯜ ꯃꯊꯛꯇ ꯍꯥꯞꯇꯨꯅ ꯍꯣꯟꯗꯣꯔꯛꯄꯗꯁꯨ ꯆꯥꯎꯅ ꯊꯧꯗꯥꯡ ꯂꯧꯈꯤ꯫ ꯕ꯭ꯔꯤꯇꯤꯁꯀꯤ ꯂꯥꯟꯃꯤ ꯇꯦꯡꯒꯣꯜꯗ ꯌꯥꯎꯕ ꯁꯨꯔꯃꯥ ꯚꯦꯂꯤ ꯔꯦꯖꯤꯃꯦꯟꯠꯇ ꯕ꯭ꯔꯤꯇꯤꯁꯀꯤ ꯂꯥꯟꯃꯤ ꯑꯣꯏꯅ ꯌꯥꯎꯔꯛꯄ ꯇꯣꯡꯖꯩ ꯃꯔꯤꯟꯒꯤ ꯀꯥꯆꯤꯟ ꯀꯣꯌꯥ ꯅꯤꯡꯊꯤꯅ ꯈꯪꯂꯕ ꯈꯨꯃꯟꯊꯦꯝ ꯄꯊꯔ ꯑꯃꯗꯤ ꯊꯥꯡꯖꯝ ꯈꯥꯒꯦꯟꯗ꯭ꯔ ꯑꯅꯤꯅ ꯆꯤꯡꯂꯛꯀꯤ ꯑꯁꯝꯕ ꯂꯝꯕꯤꯒꯤ ꯃꯦꯞ ꯑꯃ ꯀꯦꯞꯇꯦꯟ ꯕꯆꯔꯗ ꯇꯥꯛꯊꯣꯛꯇꯨꯅ ꯑꯁꯝꯕ ꯂꯝꯕꯤ ꯑꯗꯨꯗ ꯕ꯭ꯔꯤꯇꯤꯁ ꯂꯥꯟꯃꯤꯁꯤꯡ ꯆꯪꯁꯤꯜꯂꯛꯇꯨꯅ ꯂꯃꯥꯡꯗꯣꯡ ꯑꯃꯗꯤ ꯐꯣꯏꯖꯤꯡ ꯌꯧꯁꯤꯜꯂꯛꯈꯤ꯫ ꯑꯃꯔꯣꯝꯗ ꯑꯦꯡꯒ꯭ꯂꯣ ꯃꯅꯤꯄꯨꯔꯤ ꯂꯥꯟꯗ ꯃꯅꯤꯄꯨꯔꯅ ꯃꯥꯏꯊꯤꯕꯒ ꯂꯣꯏꯅꯅ ꯕ꯭ꯔꯤꯇꯤꯁꯁꯤꯡꯅ ꯃꯅꯤꯄꯨꯔꯒꯤ ꯀꯣꯅꯨꯡ ꯄꯥꯏꯈ꯭ꯔꯕꯗ ꯃꯅꯤꯄꯨꯔꯒꯤ ꯑꯉꯝ ꯑꯊꯧꯁꯤꯡꯅ ꯆꯥꯁꯥꯠ ꯐꯥꯎꯗꯨꯅ ꯆꯠꯂꯒ ꯈꯥꯒꯤ ꯂꯩꯕꯥꯛꯇꯒꯤ ꯃꯇꯦꯡ ꯂꯧꯅꯅꯕ ꯊꯧꯔꯥꯡ ꯇꯧꯈꯤ꯫ ꯑꯗꯨꯕꯨ ꯊꯧꯔꯥꯡ ꯑꯗꯨ ꯃꯥꯏ ꯄꯥꯛꯇꯕꯗꯒꯤ ꯕ꯭ꯔꯤꯇꯤꯁꯁꯤꯡꯅ ꯃꯅꯤꯄꯨꯔꯒꯤ ꯑꯉꯝ ꯑꯊꯧ ꯀꯌꯥ ꯐꯥꯒꯠꯄ ꯍꯧꯔꯛꯄ ꯃꯇꯝꯗ ꯃꯦꯖꯔ ꯂꯩꯇꯥꯝ ꯃꯨꯛꯇꯥꯁꯨ ꯕ꯭ꯔꯤꯇꯤꯁꯁꯤꯡꯅ ꯐꯥꯗꯅꯕꯒꯤꯗꯃꯛ ꯃꯅꯤꯄꯨꯔꯒꯤ ꯋꯥꯡꯃꯗ ꯆꯦꯟꯈꯤ꯫ ꯃꯅꯤꯄꯨꯔꯒꯤ ꯑꯊꯧꯕ ꯃꯦꯖꯔ ꯂꯩꯇꯥꯝ ꯃꯨꯛꯇꯥꯒꯤ ꯃꯆꯥ ꯃꯁꯨ ꯑꯣꯏꯔꯤꯕꯁꯤꯡꯅ ꯃꯦꯖꯔ ꯂꯩꯇꯥꯝ ꯃꯨꯛꯇꯥ ꯃꯦꯃꯣꯔꯤꯌꯦꯜ ꯀꯃꯤꯇꯤ ꯑꯃ ꯁꯦꯝꯗꯨꯅ ꯆꯍꯤ ꯈꯨꯗꯤꯡꯒꯤ ꯍꯩꯀꯠ ꯂꯩꯀꯠ ꯇꯝꯕꯒꯤ ꯊꯧꯔꯝꯁꯨ ꯄꯥꯡꯊꯣꯛꯇꯨꯅ ꯂꯥꯛꯂꯤ꯫ ꯃꯁꯤꯒꯤ ꯃꯇꯥꯡꯗ ꯀꯃꯤꯇꯤ ꯑꯁꯤꯒꯤ ꯄ꯭ꯔꯁꯤꯗꯦꯟꯠ ꯄ꯭ꯔꯣꯐꯦꯁꯔ ꯂꯩꯇꯥꯝ ꯅꯕꯆꯟꯗ꯭ꯔꯅ ꯑꯁꯨꯝꯅ ꯐꯣꯡꯗꯣꯛꯂꯤ꯫ ꯅꯣꯡꯆꯨꯞ ꯃꯥꯏꯀꯩꯒꯤ ꯕ꯭ꯔꯤꯇꯤꯁꯀꯤ ꯂꯥꯟꯃꯤꯁꯤꯡꯕꯨ ꯂꯥꯟꯊꯦꯡꯅꯕꯗ ꯃꯅꯤꯄꯨꯔꯒꯤ ꯂꯥꯟꯃꯤꯁꯤꯡꯕꯨ ꯂꯨꯆꯤꯡꯕꯤꯔꯝꯕ ꯑꯩꯈꯣꯏ ꯂꯩꯇꯥꯝ ꯁꯥꯒꯩꯒꯤ ꯏꯕꯨꯙꯧ ꯃꯦꯖꯔ ꯃꯨꯛꯇꯥ ꯀꯧꯕ ꯑꯃ ꯂꯩꯔꯝꯃꯤ ꯍꯥꯏꯕꯁꯤ ꯉꯁꯤꯒꯤ ꯅꯧꯅ ꯍꯧꯒꯠꯂꯛꯂꯤꯕ ꯁꯥꯒꯩꯆꯥ ꯑꯌꯥꯝꯕꯅ ꯈꯪꯅꯗꯕꯒꯨꯝ ꯇꯧꯁꯤꯜꯂꯛꯂꯦ꯫ ꯑꯁꯨꯛ ꯌꯥꯝꯅ ꯀꯟ ꯊꯧꯕ ꯂꯥꯟ ꯑꯃꯗꯤ ꯁꯒꯣꯜ ꯊꯧꯕꯗ ꯍꯩꯊꯣꯏ ꯁꯤꯡꯊꯣꯏꯕ ꯏꯕꯨꯙꯧ ꯑꯃꯕꯨ ꯁꯥꯒꯩꯆꯥꯁꯤꯡꯗꯒꯤ ꯅꯤꯡꯁꯤꯡ ꯃꯃꯤ ꯁꯥꯝꯍꯟꯈꯤꯒꯗꯧꯔꯕ꯭ꯔꯥ ꯍꯥꯏꯅ ꯃꯤꯄꯥꯏꯖꯕꯗꯒꯤ ꯃꯦꯖꯣꯔ ꯂꯩꯇꯥꯝ ꯃꯨꯛꯇꯥ ꯃꯦꯃꯣꯔꯤꯌꯦꯜ ꯀꯃꯤꯇꯤ ꯀꯧꯕ ꯇ꯭ꯔꯁ ꯑꯃ ꯁꯣꯛ 2818ꯗ ꯂꯩꯇꯥꯝ ꯁꯥꯒꯩ ꯗꯤꯕꯂꯞꯃꯦꯟ ꯀꯃꯤꯇꯤꯒꯤ ꯂꯝꯖꯤꯡ ꯂꯝꯇꯥꯛ ꯃꯈꯥꯗ ꯂꯤꯡꯈꯠꯆꯈꯤ꯫ ꯀꯃꯤꯇꯤ ꯑꯁꯤꯒꯤ ꯃꯔꯨꯑꯣꯏꯕ ꯄꯥꯟꯗꯝꯗꯤ ꯏꯕꯨꯙꯧ ꯑꯁꯤꯅ ꯇꯧꯕꯤꯔꯝꯕ ꯃꯔꯨꯑꯣꯏꯕ ꯊꯕꯛ ꯊꯧꯋꯥꯏꯁꯤꯡ ꯇꯨꯡꯒꯤ ꯃꯤꯔꯣꯟꯁꯤꯡꯗ ꯈꯪꯍꯟꯕ, ꯃꯥꯒꯤ ꯃꯔꯩꯄꯥꯛ ꯅꯨꯡꯁꯤꯕꯒꯤ ꯋꯥꯈꯜꯂꯣꯟꯕꯨ ꯁꯥꯒꯩꯆꯥꯁꯤꯡꯗ ꯐꯥꯎꯍꯟꯕ, ꯃꯥꯅ ꯄꯥꯝꯖꯔꯕ ꯊꯥꯡ ꯇꯥꯒꯤ ꯕꯤꯗ꯭ꯌꯥꯕꯨ ꯌꯣꯛꯈꯠꯄ ꯑꯁꯤꯅꯤ꯫ ꯃꯁꯤꯕꯨ ꯉꯝꯖꯅꯕꯒꯤꯗꯃꯛ ꯁꯥꯒꯩꯆꯥꯁꯤꯡꯅ ꯊꯥ ꯈꯨꯗꯤꯡꯒꯤ ꯉꯝꯖꯕ ꯁꯦꯟꯈꯥꯏ ꯈꯥꯏꯒꯠꯅꯗꯨꯅ ꯇ꯭ꯔꯁꯀꯤ ꯐꯟ ꯆꯥꯎꯈꯠꯅꯕ ꯍꯣꯠꯅꯖꯔꯤ꯫ ꯑꯗꯨꯒ ꯆꯍꯤ ꯈꯨꯗꯤꯡꯒꯤ ꯑꯦꯄ꯭ꯔꯤꯜꯒꯤ ꯇꯥꯡ 22ꯗ ꯂꯥꯏꯑꯣꯏꯈ꯭ꯔꯕ ꯏꯕꯨꯙꯧꯒꯤ ꯃꯐꯝꯗ ꯍꯩꯀꯠ ꯂꯩꯀꯠ ꯇꯝꯗꯨꯅ ꯑꯃꯗꯤ ꯃꯥꯒꯤ ꯃꯤꯡꯈꯩꯔꯣꯟ ꯑꯃꯗꯤ ꯃꯊꯧꯗꯥꯡꯁꯤꯡꯕꯨ ꯁꯛ ꯁꯣꯟꯗꯨꯅ ꯅꯤꯡꯁꯤꯡꯅꯕ ꯍꯣꯠꯅꯖꯔꯤ꯫ ꯑꯗꯨꯒ ꯁꯥꯒꯩꯆꯥꯁꯤꯡꯅ ꯃꯤꯊꯣꯏ ꯃꯤꯍꯦꯟꯕ ꯑꯃꯗꯤ ꯊꯥꯡ ꯇꯥꯗ ꯍꯩꯊꯣꯏ ꯁꯤꯡꯊꯣꯏꯕꯅꯆꯤꯡꯕ ꯌꯥꯎꯔꯛꯄ ꯃꯇꯝꯗ ꯃꯇꯦꯡ ꯄꯥꯡꯗꯨꯅ ꯄꯨꯛꯅꯤꯡ ꯊꯧꯒꯠꯂꯤ ꯑꯃꯁꯨꯡ ꯏꯙꯧꯅ ꯄꯥꯝꯖꯔꯝꯕ ꯋꯥꯈꯜꯂꯣꯟꯕꯨ ꯌꯥꯎꯈꯠꯅꯕ ꯇ꯭ꯔꯁ ꯑꯁꯤꯅ ꯌꯥꯝꯅ ꯀꯟꯅ ꯍꯣꯠꯅꯖꯔꯤ꯫ ꯉꯁꯤꯒꯤ ꯃꯥꯂꯦꯝꯗ ꯍꯧꯔꯛꯂꯤꯕ ꯃꯤꯔꯣꯜꯁꯤꯡꯅ ꯃꯈꯣꯏꯒꯤ ꯃꯄꯥ ꯃꯄꯨꯁꯤꯡꯅ ꯃꯔꯩꯕꯥꯛꯀꯤꯗꯃꯛ ꯀꯠꯊꯣꯛꯇꯨꯅ ꯅꯤꯡꯇꯝꯕꯕꯨ ꯉꯥꯛꯂꯝꯕꯒꯤ ꯏꯇꯤꯍꯥꯁ ꯑꯗꯨꯕꯨ ꯅꯤꯡꯁꯤꯡꯗꯨꯅ ꯂꯩꯕꯅ ꯂꯩꯕꯥꯛ ꯑꯗꯨꯒꯤ ꯃꯒꯨꯟ ꯂꯦꯞꯄꯒꯤ ꯄꯥꯟꯗꯝ ꯑꯃ ꯑꯣꯏꯔꯤ꯫ ꯑꯩꯈꯣꯏꯒꯤ ꯂꯝꯗꯝ ꯃꯅꯤꯄꯨꯔꯗꯁꯨ ꯍꯧꯈꯤꯕ ꯆꯍꯤ ꯈꯔ ꯑꯁꯤꯗ ꯏꯄꯥ ꯏꯄꯨꯁꯤꯡ ꯑꯗꯨꯅ ꯂꯧꯔꯝꯕ ꯊꯧꯗꯥꯡꯁꯤꯡ ꯑꯗꯨꯒꯤ ꯄꯨꯋꯥꯔꯤ ꯍꯪꯒꯠꯅ ꯐꯥꯒꯠꯇꯨꯅ ꯂꯩꯕꯥꯛꯀꯤꯗꯃꯛ ꯊꯋꯥꯏ ꯀꯠꯈꯤꯕ ꯑꯊꯧꯕ ꯀꯌꯥꯒꯤ ꯋꯥꯔꯤ ꯍꯧꯔꯛꯂꯤꯕ ꯃꯤꯔꯣꯜꯁꯤꯡꯗ ꯄꯥꯛ ꯁꯟꯅ ꯈꯪꯍꯟꯅꯅꯕ ꯊꯧꯔꯝ ꯀꯌꯥ ꯂꯦꯞꯇꯅ ꯄꯥꯡꯊꯣꯛꯅꯔꯛꯂꯤ꯫ ꯑꯁꯤꯒꯨꯝꯕ ꯇꯥꯟꯐꯝ ꯑꯁꯤꯗ ꯃꯦꯖꯔ ꯂꯩꯇꯥꯝ ꯃꯨꯛꯇꯥꯅ ꯃꯅꯤꯄꯨꯔꯒꯤ ꯅꯤꯡꯇꯝꯕ ꯉꯥꯛꯅꯅꯕ ꯍꯣꯠꯅꯕꯗ ꯂꯧꯔꯝꯕ ꯊꯧꯗꯥꯡꯁꯤꯡ ꯑꯗꯨꯅ ꯉꯁꯤꯒꯤ ꯃꯤꯔꯣꯜꯁꯤꯡꯗ ꯃꯔꯩꯕꯥꯛꯄꯨ ꯍꯦꯟꯅ ꯅꯨꯡꯁꯤꯕꯒꯤ ꯋꯥꯈꯜ ꯄꯣꯛꯍꯟꯕ ꯑꯣꯏꯔꯁꯅꯨ꯫ आजादी का अमृत महोत्सव। ꯃꯇꯥꯡ ꯑꯁꯤꯗ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯑꯖꯥꯗꯤ ꯀꯥ ꯑꯃ꯭ꯔꯤꯠ ꯃꯍꯣꯠꯁꯕ ꯊꯧꯔꯝꯒ ꯃꯔꯤ ꯂꯩꯅꯅ ꯄꯨꯊꯣꯛꯄ ꯑꯈꯟꯅꯕ ꯊꯧꯔꯝ ꯃꯅꯤꯄꯨꯔꯒꯤ ꯑꯊꯧꯕ ꯃꯦꯖꯔ ꯂꯩꯇꯥꯝ ꯃꯨꯛꯇꯥ ꯂꯣꯏꯖꯔꯦ꯫ ꯃꯊꯪꯒꯤ ꯅꯣꯡꯃꯥꯏꯖꯤꯡ ꯅꯨꯃꯤꯠꯀꯤ ꯉꯁꯤꯒꯤ ꯄꯨꯡꯐꯝ ꯑꯁꯤꯃꯛꯇꯗ ꯑꯅꯧꯕ ꯑꯊꯧꯕ ꯑꯃꯒꯤ ꯋꯥꯔꯤ ꯑꯃꯨꯛ ꯄꯨꯗꯨꯅ ꯂꯥꯛꯆꯒꯦ꯫ ꯊꯧꯔꯝ ꯑꯁꯤꯒꯤ ꯑꯏꯕ ꯊꯣꯛꯆꯣꯝ ꯖꯣꯒꯦꯟꯗ꯭ꯔꯖꯤꯠ, ꯅ꯭ꯌꯨꯁ ꯑꯦꯗꯤꯇꯔ, AIR Imphal. ꯊꯧꯔꯝ ꯄꯨꯊꯣꯛꯄ ꯒꯤꯟ ꯒꯥꯡꯇꯦ, ꯑꯦꯁꯤꯁꯇꯦꯟꯠ ꯗꯥꯏꯔꯦꯛꯇꯔ ꯅ꯭ꯌꯨꯁ꯫ ꯇꯦꯡꯕꯥꯡꯕ ꯁꯣꯏꯕꯝ ꯁꯨꯔꯆꯥꯟ ꯁꯤꯡ, ꯂꯥꯟꯊꯣꯛꯆꯈꯤꯕ ꯉꯥꯉꯣꯝ ꯀꯤꯔꯟ꯫